أعوذ بالله من الشيطان الرجيم. بسم الله الرحمن الرحيم. فالصالحات قانتات حافظات للغيب بما حفظ الله. ꯁꯤꯒꯤ ꯑꯥꯌꯠꯁꯤꯗ ꯑꯜꯂꯥꯍ ꯇꯥꯂꯥꯅ ꯖꯟꯅꯇꯤ ꯑꯧꯔꯠ, ꯖꯟꯅꯇꯤ ꯅꯨꯄꯤꯁꯤꯡꯒꯤꯗꯃꯛꯇ ꯁꯤꯐꯥꯠ ꯈꯔ ꯖꯤꯀꯔ ꯇꯧꯔꯤꯑꯕ꯫ ꯑꯍꯥꯟꯕ ꯁꯤꯐꯥꯠ, ꯐꯁꯥꯂꯤꯍꯥꯠ꯫ ꯐꯁꯥꯂꯤꯍꯥꯠ ꯍꯥꯏꯕꯗꯤ ꯑꯐꯕ ꯅꯨꯄꯤꯁꯤꯡ, ꯅꯦꯛ ꯕꯤꯕꯤꯌꯥ, ꯑꯐꯕ ꯅꯨꯄꯤꯁꯤꯡꯗꯨꯕꯨꯅꯦꯕ꯫ ꯃꯣꯏꯅ ꯂꯨꯍꯣꯡꯈ꯭ꯔꯕ ꯃꯇꯨꯡꯁꯤꯗ ꯑꯍꯥꯟꯕ ꯃꯈꯣꯏꯒꯤ ꯊꯕꯛꯁꯦ ꯀꯔꯤꯅꯣ ꯍꯥꯏꯀꯥꯟꯗ ꯑꯐꯕ ꯑꯣꯏꯕꯁꯤꯅꯦꯕ꯫ ꯀꯔꯤꯒꯤꯅꯣ ꯍꯥꯏꯕ ꯃꯇꯝꯗ ꯑꯜꯂꯥꯍ ꯔꯕꯨꯜ ꯏꯖꯠꯁꯤ ꯑꯩꯈꯣꯏꯒꯤꯗꯤ ꯈꯥꯂꯤꯛꯅꯦꯕ ꯑꯃꯁꯨꯡ ꯃꯥꯂꯤꯛꯅꯤ, ꯔꯥꯖꯤꯛꯅꯦꯕ, ꯑꯩꯈꯣꯏꯒꯤꯗꯤ ꯃꯄꯨꯅꯦꯕ꯫ ꯑꯩꯈꯣꯏꯕꯨ ꯁꯦꯝꯕꯤꯕꯅꯤ, ꯑꯩꯈꯣꯏꯕꯨ ꯄꯤꯖ ꯄꯤꯊꯛꯄꯤꯕꯅꯤ꯫ ꯑꯗꯨꯅ ꯑꯩꯈꯣꯏꯒꯤ ꯏꯊꯛꯇ ꯀꯔꯤꯅꯣ ꯍꯛ ꯂꯩꯔꯤꯕꯁꯤ ꯍꯥꯏꯕ ꯃꯇꯝꯗ ꯃꯥꯒꯤ ꯏꯇꯥꯑꯠ ꯇꯧꯕ, ꯃꯍꯥꯛꯀꯤ ꯕꯟꯗꯒꯤ ꯇꯧꯕ꯫ ꯑꯗꯨꯅ ꯅꯨꯄꯤꯁꯤꯡꯁꯤꯁꯨ ꯃꯈꯣꯏ ꯇꯧꯒꯗꯧꯔꯤꯕꯁꯤ ꯀꯔꯤꯅꯣ ꯍꯥꯏꯕ ꯀꯥꯟꯗ ꯑꯐꯕ ꯊꯕꯛ ꯇꯧꯕꯁꯤ, ꯅꯦꯛ ꯑꯐꯕ ꯊꯕꯛ ꯇꯧꯕ, ꯅꯦꯀꯤꯒꯤ ꯊꯕꯛ ꯇꯧꯕ꯫ ꯐꯁꯥꯂꯤꯍꯥꯠ, ꯑꯐꯕ ꯊꯕꯛ ꯇꯧꯕ, ꯅꯦꯀꯤꯒꯤ ꯊꯕꯛ ꯇꯧꯕ ꯅꯨꯄꯤ, ꯑꯗꯨꯒꯨꯝꯂꯕ ꯅꯨꯄꯤꯁꯤꯡꯗꯨ ꯆꯦꯟꯖꯟ ꯆꯦꯟꯖꯟ ꯑꯐꯕ ꯊꯕꯛ ꯇꯧꯔꯤꯕ ꯅꯨꯄꯤꯁꯤꯡꯗꯨꯕꯨ ꯐꯁꯥꯂꯤꯍꯥꯠ ꯀꯧꯏ꯫ ꯑꯗꯨꯒ ꯋꯥꯅ ꯋꯥꯅ ꯇꯧꯔꯤꯕ ꯅꯨꯄꯤꯁꯤꯡꯗꯨꯁꯨ ꯃꯇꯝ ꯆꯨꯞꯄꯗ ꯑꯐꯕ ꯊꯕꯛ ꯇꯧꯅꯉꯥꯏꯒꯤꯗꯃꯛꯇ, ꯅꯦꯀꯤꯒꯤ ꯊꯕꯛ ꯇꯧꯅꯉꯥꯏꯒꯤꯗꯃꯛꯇ ꯊꯤꯔꯒ ꯂꯩꯔꯤꯕ ꯅꯨꯄꯤꯁꯤꯡꯗꯨ, ꯑꯗꯨꯁꯤꯡꯗꯨ ꯐꯁꯥꯂꯤꯍꯥꯠꯀꯤ ꯃꯅꯨꯡꯗ ꯆꯜꯍꯜꯂꯤ꯫ ꯑꯐꯕ ꯊꯕꯛ ꯇꯧꯅ ꯇꯧꯅ ꯃꯁꯥꯅ ꯃꯁꯥꯕꯨ ꯋꯥꯍꯜꯂꯤꯕ ꯅꯨꯄꯤꯁꯤꯡꯗꯨ ꯐꯁꯥꯂꯤꯍꯥꯠ꯫ ꯐꯁꯥꯂꯤꯍꯥꯠ ꯍꯥꯏꯕꯁꯤ ꯀꯔꯝꯕꯅꯣ ꯍꯥꯏꯕ ꯃꯇꯝꯗ, ꯏꯟꯁꯥꯟ ꯃꯤꯑꯣꯏꯕꯁꯤꯅ ꯑꯩꯈꯣꯏꯒꯤ ꯑꯔꯥꯝ ꯂꯥꯝꯃꯛꯄ ꯃꯇꯝꯗ ꯆꯥꯛꯀꯤ ꯗꯔꯀꯥꯔ ꯑꯣꯏꯗꯅ, ꯑꯁꯨꯝ ꯇꯧꯗꯅ ꯑꯐꯕ ꯅꯨꯄꯤꯁꯤꯡꯁꯤꯒꯤ ꯃꯇꯝ ꯆꯨꯞꯄꯗꯗꯤ ꯃꯣꯏ ꯑꯐꯕ ꯊꯕꯛ, ꯅꯦꯀꯤꯒꯤ ꯊꯕꯛ ꯇꯧꯕ ꯍꯥꯏꯕꯁꯦ ꯃꯈꯣꯏꯒꯤ ꯃꯊꯧꯅꯦ꯫ ꯖꯕꯤ ꯅꯃꯥꯖ ꯃꯇꯝ ꯑꯣꯏꯔꯛꯄ ꯃꯇꯝꯗ ꯅꯃꯥꯖ ꯑꯗꯥ ꯇꯧꯕ, ꯀꯨꯔꯥꯟ ꯇꯤꯂꯥꯋꯠ ꯇꯧꯕ, ꯖꯤꯀꯔ ꯇꯧꯕ, ꯑꯜꯂꯥꯍꯒꯤ ꯁꯥꯠꯇ ꯂꯧ ꯂꯒꯥꯏꯕ, ꯀꯣꯟꯇꯦꯛ ꯂꯩꯅꯕ, ꯃꯔꯤ ꯂꯩꯅꯕ, ꯁꯤ ꯃꯈꯣꯏꯒꯤ ꯁꯤꯟꯐꯝ ꯑꯣꯏꯒꯗꯕꯅꯦ꯫ ꯑꯐꯕ ꯐꯁꯥꯂꯤꯍꯥꯠꯀꯤ ꯁꯤꯐꯥꯠꯁꯦ, ꯐꯁꯥꯂꯤꯍꯥꯠꯀꯤ ꯃꯇꯂꯕ, ꯑꯥꯔꯊꯁꯤꯡꯁꯤꯕꯨ꯫ ꯑꯗꯨꯒ ꯌꯨꯝꯒꯤ ꯊꯕꯛꯁꯤꯡꯁꯤ ꯂꯣꯏꯔꯕ ꯃꯇꯨꯡꯁꯤꯗ ꯃꯨꯁꯜꯂꯥꯒꯤ ꯃꯊꯛꯁꯤꯗ ꯀꯥꯈꯠꯂꯒ ꯃꯈꯣꯏ ꯅꯃꯥꯖ ꯁꯣꯟꯕ, ꯀꯨꯔꯥꯟ ꯇꯤꯂꯥꯋꯠ ꯇꯧꯕ, ꯇꯁꯕꯤꯍ ꯇꯍꯂꯤꯜ ꯇꯧꯕ, ꯁꯤꯁꯤꯡꯁꯤ ꯑꯜꯂꯥꯍꯒꯤ ꯂꯝꯕꯤꯗ ꯈꯔꯆ ꯇꯧꯕ, ꯑꯗꯨꯒꯨꯝꯂꯕ ꯅꯨꯄꯤꯁꯤꯡꯗꯨꯕꯨ ꯐꯁꯥꯂꯤꯍꯥꯠꯀꯤ ꯃꯅꯨꯡꯗ ꯆꯜꯍꯜꯂꯦ꯫ ꯑꯅꯤꯁꯨꯕꯗꯅ, ꯑꯅꯤꯁꯨꯕ ꯁꯤꯐꯥꯠ, ꯐꯁꯥꯂꯤꯍꯥꯇꯨ ꯀꯥꯅꯤꯇꯥꯠ, ꯀꯥꯅꯤꯇꯥꯠ ꯍꯥꯏꯔꯤꯕ ꯅꯨꯄꯤꯁꯤꯡꯁꯤ ꯀꯔꯝꯕ ꯅꯨꯄꯤꯁꯤꯡꯅꯣ ꯍꯥꯏꯕ ꯃꯇꯝꯗ, ꯁꯨꯞꯅꯈꯛꯀꯤ ꯃꯈꯣꯏꯒꯤ ꯊꯕꯛ, ꯃꯈꯣꯏꯒꯤ ꯃꯄꯨꯔꯣꯏꯕꯁꯤꯒꯤ ꯃꯥꯏꯀꯩꯗ ꯌꯥꯝꯅ ꯀꯟꯁꯦꯟꯇ꯭ꯔꯦꯠ ꯇꯧꯕ, ꯃꯈꯣꯏꯒꯤ ꯀꯤꯕ꯭ꯂꯥ ꯑꯃꯈꯛꯇꯪ ꯑꯣꯏꯕ ꯃꯁꯥꯒꯤ ꯖꯥꯠꯁꯤꯒꯤꯗꯃꯛꯇ, ꯃꯁꯥꯒꯤ ꯖꯥꯠꯁꯤꯕꯨ ꯃꯁꯥꯒꯤ ꯃꯄꯨꯔꯣꯏꯕꯁꯤꯒꯤꯗꯃꯛꯇ ꯑꯣꯏꯕ, ꯁꯨꯞꯅꯈꯛꯀꯤ ꯈ꯭ꯋꯥꯏꯗꯒꯤ ꯃꯄꯨꯔꯣꯏꯕꯁꯤꯕꯨ ꯑꯇꯩ ꯃꯌꯥꯝꯁꯤꯡꯁꯦ ꯈ꯭ꯋꯥꯏꯗꯒꯤ ꯍꯦꯟꯅ ꯅꯨꯡꯁꯤꯖꯕ ꯑꯗꯨꯒꯨꯝꯂꯕ ꯅꯨꯄꯤꯁꯤꯡ, ꯌꯥꯝꯅ ꯊꯥꯛ ꯋꯥꯡꯅ ꯅꯨꯡꯁꯤꯔꯤꯕ, ꯃꯄꯨꯔꯣꯏꯕꯁꯤꯕꯨ ꯅꯨꯡꯁꯤꯔꯤꯕ ꯅꯨꯄꯤꯁꯤꯡꯗꯨꯕꯨ ꯀꯥꯅꯤꯇꯥꯠ, ꯃꯥꯒꯤ ꯃꯄꯨꯔꯣꯏꯕꯒꯤꯗꯃꯛꯇ ꯊꯋꯥꯏ ꯊꯥꯔꯤꯕ ꯅꯨꯄꯤꯁꯤꯡꯗꯨꯕꯨ ꯀꯥꯅꯤꯇꯥꯠ ꯀꯧꯏ ꯀꯣ꯫ ꯃꯥꯒꯤ ꯃꯄꯨꯔꯣꯏꯕꯁꯤꯡꯁꯤꯅ, ꯃꯄꯨꯔꯣꯏꯕꯅ ꯍꯔꯥꯎꯔꯤꯕ ꯄꯣꯠꯁꯛꯇꯨꯗ ꯃꯈꯣꯏꯁꯨ ꯍꯔꯥꯎꯕ, ꯃꯄꯨꯔꯣꯏꯕꯒꯤ ꯅꯨꯡꯉꯥꯏꯇꯕ ꯄꯣꯠꯁꯛꯇꯨꯗ ꯃꯈꯣꯏꯁꯨ ꯅꯨꯡꯉꯥꯏꯇꯕ, ꯑꯗꯨꯒꯨꯝꯂꯕ ꯅꯨꯄꯤꯁꯤꯡꯗꯨ ꯀꯥꯅꯤꯇꯥꯠꯅꯦꯕ꯫ ꯌꯦꯡꯉꯣ, ꯁꯤꯐꯥꯠ ꯀꯌꯥ ꯁꯨꯔꯦ? ꯁꯤꯐꯥꯠ ꯑꯅꯤꯅꯦꯕ ꯀꯥꯅꯤꯇꯥꯠ꯫ ꯑꯍꯨꯝꯁꯨꯕ ꯁꯤꯐꯥꯠ, ꯀꯔꯝꯕ ꯁꯤꯐꯥꯠ? ꯍꯥꯐꯤꯖꯥꯇꯨꯜ ꯂꯤꯜ ޣꯩꯕꯤ ꯕꯤꯃꯥ ꯍꯥꯐꯤꯖꯜꯂꯥꯍ꯫ ꯖꯣ ꯒꯩꯕꯇ ꯑꯜꯂꯥꯍꯅ ꯃꯈꯣꯏꯒꯤꯗꯃꯛꯇ ꯍꯤꯐꯥꯖꯠ ꯇꯧꯅꯉꯥꯏꯒꯤ ꯍꯨꯀꯨꯝ ꯇꯧꯔꯤꯕꯁꯤ ꯀꯔꯝꯕ ꯍꯤꯐꯥꯖꯠꯅꯣ? ꯍꯤꯐꯥꯖꯠ ꯇꯧꯔꯤꯕ ꯅꯨꯄꯤꯁꯤꯡ, ꯖꯣ ꯃꯁꯥꯒꯤ ꯅꯨꯄꯥ ꯃꯄꯨꯔꯣꯏꯕ ꯁꯤꯒꯤ ꯏꯖꯠ ꯑꯃꯁꯨꯡ ꯃꯁꯥꯒꯤ ꯏꯖꯠ ꯑꯃꯁꯨꯡ ꯃꯥꯒꯤ ꯃꯄꯨꯔꯣꯏꯕꯁꯤꯒꯤ ꯃꯥꯜꯁꯦ ꯁꯤꯗ ꯀꯩꯗꯧꯅꯨꯡꯗ ꯈꯌꯥꯅꯠ ꯇꯧꯗꯕꯗꯨꯅꯦꯕ꯫ ꯍꯥꯐꯤꯖꯥꯇꯨꯜ ꯂꯤꯜ ޣꯩꯕꯤ ꯕꯤꯃꯥ ꯍꯥꯐꯤꯖꯜꯂꯥꯍ ꯍꯥꯏꯔꯤꯁꯦ, ꯃꯁꯥꯒꯤ ꯏꯖꯠ ꯍꯤꯐꯥꯖꯠ ꯇꯧꯕ, ꯃꯁꯥꯒꯤ ꯈꯥꯋꯤꯟꯁꯤꯒꯤ ꯃꯥꯜꯁꯦ ꯁꯤꯗ ꯈꯌꯥꯅꯠ ꯇꯧꯗꯕ, ꯁꯤꯁꯨ ꯍꯤꯐꯥꯖꯠ ꯇꯧꯕ, ꯃꯁꯥꯒꯤ ꯂꯩꯔꯤꯕ ꯑꯉꯥꯡꯁꯤꯡꯗꯨ ꯑꯗꯨꯒꯤꯁꯨ ꯄꯔꯋꯥꯔꯤꯁ ꯇꯧꯕ, ꯑꯗꯨꯒꯤ ꯇꯔꯕꯤꯌꯠ ꯇꯧꯕ, ꯁꯤꯒꯤ ꯁꯤꯐꯥꯠꯁꯤꯡꯁꯤꯅꯦꯕ꯫ ꯌꯦꯡꯉꯣꯕ, ꯁꯨꯝꯅꯈꯛꯀꯤ ꯑꯐꯕ ꯑꯣꯏ ꯍꯥꯏꯕꯗꯨ ꯈꯛꯇ, ꯅꯦꯛ ꯍꯥꯏꯕꯁꯤꯗ ꯅꯃꯥꯖ ꯋꯨꯖꯨ ꯁꯣꯟꯕꯗꯨ ꯈꯛꯇ ꯆꯤꯡꯗ꯭ꯔꯤꯌꯦꯕ꯫ ꯑꯗꯨꯒ ꯃꯥꯒꯤ ꯃꯄꯨꯔꯣꯏꯕꯒꯤ ꯍꯛ ꯖꯤꯠꯇꯅ ꯄꯥꯡꯊꯣꯛꯄ ꯌꯥꯕ ꯍꯛꯁꯤꯡꯗꯣ, ꯑꯗꯨꯁꯤꯡꯗꯨ ꯄꯥꯡꯊꯣꯛꯑꯕ ꯃꯇꯨꯡꯗꯅꯦꯕ ꯃꯄꯨꯔꯣꯏꯕꯁꯤꯅ ꯃꯥꯒꯤ ꯃꯅꯥꯛꯇ ꯂꯩꯔꯤꯉꯩꯁꯨ ꯑꯁꯦꯡꯕ ꯅꯨꯡꯁꯤꯕꯗꯨ ꯎꯠꯀꯗꯕ, ꯑꯁꯦꯡꯕ ꯊꯃꯣꯏ ꯁꯦꯡꯕ꯫ ꯆꯠꯈ꯭ꯔꯕ ꯃꯥꯒꯤ ꯑꯇꯣꯞꯄ ꯂꯪꯐꯩꯗ ꯆꯠꯈꯤꯕ ꯃꯇꯝꯗꯁꯨ ꯃꯥꯒꯤ ꯂꯦꯝꯍꯧꯔꯤꯕ ꯃꯥꯜꯁꯤꯡꯗꯨꯗ ꯍꯦꯐꯥꯖꯠ ꯇꯧꯕ, ꯁꯤ ꯃꯥꯒꯤ ꯃꯊꯧ꯫ ꯑꯗꯨꯒ ꯃꯁꯥꯒꯤ ꯏꯖꯠ ꯆꯠꯈ꯭ꯔꯦꯅ ꯑꯇꯣꯞꯄ ꯅꯨꯄꯥꯒ ꯏꯗꯔꯒ ꯎꯗꯔꯒ ꯋꯥꯔꯤ ꯋꯥꯇꯥꯏꯒꯤ ꯑꯃꯒꯤ ꯑꯃꯒꯤ, ꯁꯤ ꯕꯤꯜꯀꯨꯜ ꯑꯩ ꯃꯥꯒꯤ ꯃꯄꯨꯔꯣꯏꯕꯒꯤ ꯏꯖꯥꯖꯠꯀꯤ ꯕꯒꯩꯔ ꯁꯨꯛꯇꯧ ꯇꯧꯔꯣꯏꯗꯕꯅꯦꯕ꯫ ꯁꯤꯅꯦꯕ꯫ ꯁꯤꯒꯤ ꯁꯤꯐꯥꯠ ꯑꯍꯨꯝꯁꯤ ꯃꯉꯣꯟꯗ ꯌꯥꯎꯔꯕ ꯑꯗꯨ ꯑꯣꯏ ꯇꯥꯔꯒꯗꯤ ꯗꯥꯏꯔꯦꯛ ꯃꯤꯠ ꯇꯨꯝꯃꯒ ꯍꯥꯏꯔꯣꯏꯌꯦ, ꯃꯥꯁꯤ ꯖꯟꯅꯇꯤꯅꯦꯅ꯫ ꯌꯦꯡꯉꯣ, ꯀꯌꯥꯃꯠꯀꯤ ꯅꯨꯃꯤꯠꯇ ꯑꯍꯥꯟꯕ, ꯈ꯭ꯋꯥꯏꯗꯒꯤ ꯍꯥꯟꯅ ꯑꯍꯥꯟꯕ ꯍꯪꯒꯗꯧꯔꯤꯕ ꯋꯥꯍꯪꯁꯤ ꯌꯦꯡꯉꯣ꯫ ꯍꯗꯤꯁ ꯄꯥꯛꯇ ꯂꯥꯛꯏ, ꯀꯌꯥꯃꯠꯀꯤ ꯅꯨꯃꯤꯠꯇ ꯑꯜꯂꯥꯍ ꯇꯥꯂꯥꯅ ꯅꯨꯄꯤꯁꯤꯡꯁꯤꯗ ꯍꯪꯒꯗꯧꯔꯤꯕ ꯑꯍꯥꯟꯕ ꯋꯥꯍꯪꯁꯤ ꯅꯃꯥꯖꯀꯤ ꯃꯇꯥꯡꯗꯗꯤ ꯁꯨꯡꯁꯣꯏ ꯁꯣꯏꯗꯅ, ꯆꯥꯍꯦ ꯅꯨꯄꯤ ꯑꯣꯏꯒꯦꯔꯥ, ꯆꯥꯍꯦ ꯅꯨꯄꯥ ꯑꯣꯏꯒꯦꯔꯥ, ꯂꯣꯏꯅꯃꯛ ꯍꯪꯉꯒꯅꯦꯕ꯫ ꯑꯗꯨꯒꯤ ꯃꯇꯨꯡ ꯑꯗꯨꯗ ꯍꯪꯒꯗꯧꯔꯤꯁꯤ ꯀꯔꯤꯅꯣ ꯍꯥꯏ ꯀꯥꯟꯗ, ꯅꯪꯅ ꯗꯨꯅꯤꯌꯥꯗ ꯂꯩꯔꯤꯉꯩꯗ ꯅꯪꯒꯤ ꯅꯄꯨꯔꯣꯏꯕꯁꯤ ꯅꯪ ꯍꯔꯥꯎꯍꯜꯂꯛꯄ꯭ꯔꯥ? ꯅꯄꯨꯔꯣꯏꯕꯁꯤꯅ ꯌꯥꯔꯛꯄ꯭ꯔꯥ? ꯅꯪꯒꯤ ꯅꯄꯨꯔꯣꯏꯕꯁꯤꯅ ꯌꯥꯕ꯭ꯔꯥ? ꯁꯤꯅꯦꯕ ꯑꯍꯥꯟꯕ ꯍꯪꯒꯗꯧꯔꯤꯁꯤ꯫ ꯀꯔꯤꯒꯨꯝꯕ ꯌꯥꯔꯛꯑꯕ, ꯔꯥꯖꯤ ꯑꯣꯏꯔꯕ, ꯃꯥꯒꯤ ꯃꯄꯨꯔꯣꯏꯕꯁꯤꯅ ꯃꯥꯁꯤꯕꯨ ꯌꯥꯔꯕ, ꯍꯔꯥꯎꯔꯕ, ꯑꯗꯨ ꯑꯣꯏꯇꯥꯔꯒꯗꯤ ꯃꯍꯥꯛꯀꯤꯗꯃꯛꯇ ꯖꯟꯅꯠꯀꯤ ꯊꯣꯡꯗꯣ ꯂꯣꯏꯅꯃꯛ ꯍꯥꯡꯗꯣꯛꯄꯤꯈ꯭ꯔꯒꯅꯦꯕ꯫ ꯖꯟꯅꯠꯀꯤ ꯊꯣꯡ ꯂꯣꯏꯅꯃꯛ ꯍꯥꯡꯗꯣꯛꯄꯤꯈ꯭ꯔꯒꯅꯤ꯫ ꯑꯗꯨꯗ ꯌꯥꯝꯅ ꯅꯨꯡꯉꯥꯏꯅ ꯃꯥꯁꯤ ꯆꯠꯂꯣꯅ ꯑꯜꯂꯥꯍꯅ ꯍꯨꯀꯨꯝ ꯇꯧꯔꯛꯀꯅꯦꯕ꯫ ꯌꯦꯡꯉꯣ, ꯃꯈꯣꯏꯒꯤꯁꯤꯗꯤ ꯁꯤꯐꯥꯠ ꯑꯍꯨꯝꯁꯤ ꯈꯛꯇꯅꯦꯕ ꯃꯈꯣꯏꯒꯤ꯫ ꯑꯜꯂꯥꯍꯅ ꯃꯈꯣꯏꯗ ꯖꯟꯅꯠꯀꯤ ꯊꯣꯡ ꯍꯥꯡꯕꯒꯤ ꯍꯨꯀꯨꯝ ꯇꯧꯈꯤꯗꯧꯔꯤꯃꯦꯕ꯫ ꯑꯗꯨꯅ ꯃꯥꯒꯤ ꯄꯨꯔꯤ ꯖꯤꯟꯗꯒꯤꯁꯤꯗ ꯁꯤꯒꯤ ꯑꯥꯌꯥꯠꯁꯤꯒꯤ ꯃꯇꯨꯡ ꯏꯟꯅ ꯃꯥꯅ ꯄꯨꯟꯁꯤ ꯂꯦꯜꯂꯕ, ꯑꯗꯨ ꯑꯣꯏꯇꯥꯔꯒꯗꯤ ꯖꯟꯅꯠꯀꯤ ꯊꯣꯡ ꯍꯥꯡꯗꯣꯛꯍꯟꯕ ꯌꯥꯝꯅ ꯂꯥꯏꯌꯦꯕ꯫ ꯑꯗꯨꯒ ꯅꯨꯄꯥꯁꯤꯡꯒꯤꯗꯃꯛꯇꯅ ꯍꯨꯀꯨꯝ ꯇꯧꯔꯤꯕꯁꯤ ꯀꯔꯤꯅꯣ? ꯀꯨꯔꯥꯟ ꯁꯣꯟꯕ꯫ ꯌꯦꯡꯉꯣ, ꯀꯨꯔꯥꯟ ꯁꯣꯟꯕꯇ ꯅꯠꯇꯅ ꯀꯨꯔꯥꯟꯒꯤ ꯃꯅꯨꯡꯗ ꯌꯥꯎꯔꯤꯕ ꯃꯁꯥꯏꯜ ꯈꯨꯗꯤꯡꯃꯛ ꯑꯁꯤꯗ ꯑꯃꯜ ꯇꯧꯕꯁꯨ ꯂꯥꯖꯃꯤꯅꯦ꯫ ꯑꯃꯜ ꯇꯧꯒꯗꯕꯅꯤ꯫ ꯁꯤ ꯍꯨꯀꯨꯝꯅꯦꯕ ꯑꯜꯂꯥꯍꯒꯤ ꯃꯥꯏꯀꯩꯗꯒꯤ꯫ ꯄꯨꯔꯤ ꯁꯔꯤꯌꯠꯇ ꯑꯃꯜ ꯇꯧꯕ, ꯁꯤ ꯅꯨꯄꯥꯒꯤ ꯃꯊꯛꯇꯅꯦ꯫ ꯄꯨꯔꯤ ꯁꯔꯤꯌꯠꯁꯤ ꯃꯥꯒꯤ ꯄꯨꯟꯁꯤꯁꯤꯗ ꯂꯥꯒꯨ ꯇꯧꯕ, ꯁꯤꯇ ꯅꯠꯇꯅ ꯃꯥꯅ ꯖꯍꯥ ꯂꯩꯔꯤꯕ ꯃꯐꯝꯗ ꯃꯥꯇ ꯑꯃꯜ ꯇꯧꯕ ꯅꯠꯇꯅ ꯑꯇꯣꯞꯄ ꯃꯥꯒꯤ ꯅꯥꯀꯟ ꯅꯥꯀꯟꯗ ꯂꯩꯔꯤꯕ ꯃꯤꯑꯣꯏꯁꯤꯡꯗꯨꯗꯁꯨ ꯍꯨꯀꯨꯝ, ꯑꯝꯔ ꯕꯤꯜ ꯃꯥꯔꯨꯐ ꯑꯣꯔ ꯅꯍꯤ ꯑꯅꯤꯜ ꯃꯨꯟꯀꯔꯒꯤ ꯊꯕꯛ ꯇꯧꯕꯁꯦ, ꯁꯤ ꯃꯥꯒꯤ ꯃꯊꯛꯇꯅꯦ꯫ ꯑꯗꯨꯒꯤ ꯃꯇꯨꯡ ꯑꯗꯨꯗꯅꯦꯕ ꯃꯥꯒꯤ ꯕꯛꯁꯤꯁꯀꯤ ꯋꯥꯗ ꯑꯜꯂꯥꯍꯒꯤ ꯃꯥꯏꯀꯩꯗꯒꯤ ꯂꯥꯛꯏꯕꯁꯦ, ꯅꯨꯄꯥꯒꯤ꯫ ꯌꯦꯡꯉꯣ꯫ ꯑꯗꯨ ꯑꯜꯂꯥꯍꯅ ꯅꯨꯄꯤꯁꯤꯡꯒꯤꯗꯃꯛꯇꯗꯤ ꯃꯈꯣꯏꯒꯤ ꯃꯥꯃꯜ ꯑꯁꯤ ꯀꯌꯥ ꯃꯇꯤꯛ ꯂꯥꯏꯍꯜꯂꯤ ꯍꯥꯏꯕ ꯃꯇꯝꯗ, ꯄꯣꯠꯁꯛ ꯈꯔ ꯈꯛꯇꯅꯦꯕ꯫ ꯃꯨꯁꯜꯂꯥꯗ ꯐꯝꯅ ꯐꯝꯅ ꯅꯍꯥꯛꯀꯤ ꯃꯄꯨ ꯑꯩꯈꯣꯏ ꯑꯜꯂꯥꯍ ꯔꯕꯨꯜ ꯏꯖꯠꯄꯨ ꯔꯥꯖꯤ ꯇꯧꯕ, ꯑꯃꯣꯟꯕ ꯕꯤꯁꯇꯔꯒꯤ ꯃꯊꯛꯇ ꯅꯍꯥꯛꯀꯤ ꯃꯄꯨꯔꯣꯏꯕꯗꯨꯕꯨ ꯔꯥꯖꯤ ꯇꯧꯈꯤꯕ, ꯖꯟꯅꯠꯀꯤ ꯊꯣꯡ ꯍꯥꯡꯗꯣꯛꯈ꯭ꯔꯦ꯫ ꯀꯌꯥ ꯌꯥꯝꯅ ꯂꯥꯏꯈ꯭ꯔꯦ ꯌꯦꯡꯉꯣ꯫ ꯀꯔꯤꯒꯨꯝꯕ ꯅꯨꯄꯤꯁꯤꯡꯁꯤꯅ ꯄꯥꯝꯃꯕ, ꯑꯜꯂꯥꯍꯒ ꯌꯥꯝꯅ ꯂꯧ ꯂꯒꯥꯏꯕ, ꯑꯜꯂꯥꯍꯒ ꯀꯣꯟꯇꯦꯛ ꯂꯩꯅꯕ, ꯑꯜꯂꯥꯍꯅ ꯃꯍꯥꯛꯁꯤꯕꯨ ꯌꯥꯕ, ꯌꯨꯝꯗꯒꯤ ꯃꯄꯥꯟ ꯊꯣꯛꯇꯕꯤꯗ ꯌꯨꯝꯒꯤ ꯃꯅꯨꯡꯗ ꯂꯩꯅ ꯂꯩꯅ, ꯆꯥꯔ ꯗꯤꯋꯥꯔꯤꯒꯤ ꯃꯅꯨꯡꯗ ꯂꯩꯅ ꯂꯩꯅ ꯃꯥꯒꯤ ꯑꯜꯂꯥꯍ ꯔꯕꯨꯜ ꯏꯖꯠ ꯁꯤꯕꯨ ꯔꯥꯖꯤ ꯇꯧꯕ ꯌꯥꯏꯌꯦꯕ꯫ ꯇꯁꯦꯡꯅꯃꯛꯀꯤ ꯄꯣꯠꯂꯝ ꯑꯅꯤꯁꯤ ꯈꯛꯇꯅꯦ꯫ ꯀꯔꯤꯒꯨꯝꯕ ꯃꯥꯅ ꯃꯨꯁꯜꯂꯥꯁꯤꯗ, ꯃꯥꯒꯤ ꯑꯃꯣꯟꯕ ꯕꯤꯁꯇꯔ ꯃꯊꯛꯁꯤꯗ ꯃꯥꯒꯤ ꯃꯄꯨꯔꯣꯏꯕꯁꯤꯕꯨ ꯔꯥꯖꯤ ꯇꯧꯈ꯭ꯔꯕ, ꯌꯥꯍꯟꯈ꯭ꯔꯕ, ꯍꯔꯥꯎꯍꯟꯈ꯭ꯔꯕ, ꯑꯃꯁꯨꯡ ꯃꯨꯁꯜꯂꯥꯒꯤ ꯃꯊꯛꯇ ꯃꯍꯥꯛꯀꯤ ꯔꯕ, ꯑꯩꯈꯣꯏꯒꯤ ꯔꯕ, ꯑꯩꯈꯣꯏꯒꯤ ꯃꯄꯨ, ꯑꯩꯈꯣꯏꯒꯤ ꯔꯕꯨꯜ ꯏꯖꯠ ꯑꯁꯤꯕꯨ ꯔꯥꯖꯤ ꯇꯧꯈ꯭ꯔꯕ, ꯑꯗꯨ ꯑꯣꯏ ꯇꯥꯔꯒꯗꯤ ꯖꯟꯅꯠꯀꯤ ꯊꯣꯡ ꯅꯤꯄꯥꯟꯃꯛ ꯃꯍꯥꯛꯀꯤꯗꯃꯛꯇ ꯍꯥꯡꯗꯣꯛꯄꯤꯒꯅꯤ꯫ ꯌꯦꯡꯉꯨ, ꯀꯌꯥꯝꯅ ꯂꯥꯏꯈ꯭ꯔꯦ꯫ ꯁꯤ ꯑꯩꯈꯣꯏꯅꯗꯤ ꯌꯥꯝꯅ ꯂꯨꯕ꯭ꯔꯅ ꯈꯜꯂꯤꯗꯅ, ꯄꯨꯔꯤ ꯖꯤꯟꯗꯒꯤ ꯅꯕꯤ ꯑꯂꯩꯍꯤ ꯁꯂꯥꯇꯨ ꯋꯁꯁꯂꯥꯝꯒꯤ ꯑꯩꯈꯣꯏꯒꯤ ꯑꯖꯋꯥꯖꯦ ꯃꯨꯇꯍꯔꯥꯠꯁꯤꯡꯁꯤꯒꯤ ꯄꯨꯟꯁꯤꯁꯤꯗ ꯌꯦꯡꯉꯨꯔꯒꯗꯤ ꯇꯁꯦꯡꯅꯃꯛꯀꯤ ꯃꯈꯣꯏꯅꯗꯤ ꯄꯨꯔꯥ ꯍꯛ ꯑꯗꯥ ꯇꯧꯈ꯭ꯔꯕꯅꯦ꯫ ꯑꯗꯨꯒꯤ ꯃꯇꯨꯡꯗꯨꯗ ꯑꯩꯈꯣꯏꯗ ꯈꯪꯍꯜꯂꯛꯏꯃꯦꯕ꯫ ꯑꯍꯥꯟꯕꯗ ꯌꯦꯡꯉꯣꯕ, ꯍꯖꯔꯠ ꯈꯗꯤꯖꯥ, ꯑꯝꯃꯥ ꯈꯗꯤꯖꯥ ꯔꯗꯤꯌꯜꯂꯥꯍꯨ ꯇꯥꯂꯥ ꯑꯟꯍꯥꯒꯤ ꯃꯇꯥꯡꯗꯅꯦ꯫ ꯁꯤꯁꯤꯗ ꯈꯔ, ꯏꯟꯁꯥꯜꯂꯥ, ꯃꯊꯪ ꯃꯊꯪ ꯑꯍꯥꯟꯕ ꯍꯖꯔꯠ ꯈꯗꯤꯖꯥꯒ ꯅꯕꯤ ꯑꯂꯩꯍꯤ ꯁꯂꯥꯇꯨ ꯁꯂꯥꯝꯒ ꯃꯔꯤ ꯂꯩꯅꯕꯁꯤ ꯑꯩꯅ ꯑꯍꯥꯟꯕ ꯃꯨꯇꯥꯂꯥ ꯇꯧꯕ ꯃꯇꯝꯗꯁꯨ ꯌꯥꯝꯅ ꯄꯨꯛꯅꯤꯡꯗ ꯌꯥꯝꯅ ꯑꯩꯈꯣꯏꯒꯤ ꯅꯨꯡꯁꯤꯕ ꯑꯃ ꯄꯣꯛꯑꯦꯕꯀꯣ꯫ ꯑꯍꯥꯟꯕ ꯌꯦꯡꯉꯣ, ꯅꯕꯤꯒ ꯍꯖꯔꯠ ꯑꯝꯃꯥ ꯑꯥꯏꯁꯥ ꯁꯤꯗꯤꯛ, ꯑꯝꯃꯥ ꯈꯗꯤꯖꯥ ꯔꯗꯤꯌꯜꯂꯥꯍꯨ ꯇꯥꯂꯥ ꯑꯟꯍꯥꯒ ꯃꯔꯤ ꯂꯩꯅꯕꯗꯨꯅꯦꯕ꯫ ꯌꯦꯡꯉꯣ, ꯁꯤꯗ ꯂꯥꯛꯀꯗꯧꯔꯤꯁꯦ꯫ ꯍꯖꯔꯠ ꯈꯗꯤꯖꯥ ꯔꯗꯤꯌꯜꯂꯥꯍꯨ ꯇꯥꯂꯥ ꯑꯟꯍꯥ ꯍꯥꯏꯕꯁꯦ, ꯁꯤ ꯃꯛꯀꯥ ꯃꯨꯀꯔꯔꯃꯥꯒꯤ ꯑꯆꯧꯕ ꯏꯖꯠ ꯋꯥꯂꯤ, ꯑꯆꯧꯕ ꯈꯥꯟꯗꯥꯟ ꯑꯃꯗ ꯂꯩꯕ ꯃꯤꯁꯛ ꯑꯃꯅꯦꯕ, ꯑꯩꯈꯣꯏꯒꯤ ꯏꯃꯥꯅꯦꯕ꯫ ꯑꯜꯂꯥꯍ ꯇꯥꯂꯥꯅ ꯃꯉꯣꯟꯗ ꯄꯤꯔꯤꯁꯤ ꯏꯖꯠꯁꯨ ꯑꯗꯨꯛꯀꯤ ꯃꯇꯤꯛ ꯄꯤꯕꯤ, ꯃꯥꯜ ꯗꯧꯂꯠꯁꯨ ꯑꯗꯨꯛꯀꯤ ꯃꯇꯤꯛ ꯃꯍꯥꯛꯉꯣꯟꯗ ꯄꯤꯕꯤ꯫ ꯑꯗꯨꯇ ꯅꯠꯇꯅ ꯑꯀꯜ ꯑꯃꯁꯨꯡ ꯁꯃꯖ, ꯃꯥꯒꯤ ꯋꯥꯈꯜꯂꯣꯟꯁꯤ ꯍꯥꯏ ꯂꯦꯚꯦꯜꯒꯤ ꯋꯥꯈꯜꯂꯣꯟ, ꯌꯥꯝꯅ ꯀꯣꯛ ꯂꯩꯕ, ꯅꯨꯄꯤꯁꯤꯡ ꯈ꯭ꯋꯥꯏꯗꯒꯤ ꯀꯣꯛ ꯂꯩꯕ ꯄꯣꯠꯁꯛꯇꯣ ꯑꯗꯨ ꯑꯜꯂꯥꯍ ꯇꯥꯂꯥꯅ ꯃꯍꯥꯛꯉꯣꯟꯗꯁꯨ ꯑꯣꯏꯍꯟꯕꯤꯌꯦꯕ꯫ ꯑꯜꯂꯥꯍ ꯔꯕꯨꯜ ꯏꯖꯠꯅ ꯃꯍꯥꯛꯀꯤ ꯑꯈ꯭ꯂꯥꯛꯁꯦ, ꯁꯤꯁꯨ ꯑꯈ꯭ꯂꯥꯛꯀꯤ ꯍꯃꯤꯗꯥꯅꯦꯕ ꯃꯉꯣꯟꯗ ꯑꯇꯥ ꯇꯧꯔꯤꯁꯦ ꯑꯜꯂꯥꯍ ꯇꯥꯂꯥꯅ ꯍꯖꯔꯠ ꯑꯝꯃꯥ ꯈꯗꯤꯖꯥ ꯔꯗꯤꯌꯜꯂꯥꯍꯨ ꯇꯥꯂꯥ ꯑꯟꯍꯥꯗ꯫ ꯑꯗꯣ ꯑꯍꯥꯟꯕ ꯃꯍꯥꯛꯅ ꯌꯦꯡꯉꯣ, ꯆꯨꯅꯥꯟꯆꯦ ꯑꯗꯨꯅ ꯃꯍꯥꯛꯅ ꯑꯍꯥꯟꯕ ꯅꯤꯀꯥ ꯁꯣꯜꯂꯦ, ꯁꯥꯗꯤ ꯇꯧꯔꯦ, ꯂꯨꯍꯣꯡꯉꯦ꯫ ꯑꯗꯨꯒꯤ ꯃꯇꯨꯡ ꯑꯗꯨꯗ ꯃꯍꯥꯛꯀꯤ ꯃꯄꯨꯔꯣꯏꯕꯗꯨ ꯐꯣꯠ ꯑꯣꯏꯈ꯭ꯔꯦ꯫ ꯑꯗꯨꯒꯤ ꯃꯇꯨꯡꯗ ꯑꯃꯨꯛꯀ ꯅꯤꯀꯥ ꯇꯧꯋꯦꯕ꯫ ꯑꯗꯨꯗꯁꯨ ꯑꯗꯨꯃꯥꯏꯅ ꯑꯗꯨꯝ ꯑꯣꯏꯈꯤꯕ꯫ ꯑꯗꯨ ꯑꯣꯏꯇꯥꯔꯒꯗꯤ ꯃꯥꯒꯤ ꯃꯥꯜꯁꯤꯡꯁꯤ ꯑꯗꯨꯒꯤ ꯃꯇꯨꯡ ꯑꯗꯨꯗ ꯃꯥ ꯅꯤꯀꯥ ꯇꯧꯗꯕꯤꯗ ꯃꯥꯒꯤ ꯂꯩꯔꯤꯕ ꯃꯥꯜ ꯗꯧꯂꯠꯁꯦ ꯁꯤꯒꯤꯁꯤ ꯕꯤꯖꯤꯅꯦꯁ ꯇꯧꯕꯗ ꯂꯒꯥꯏꯈ꯭ꯔꯦꯕ꯫ ꯃꯐꯝꯗꯨꯗ, ꯁꯤꯇꯤꯗꯨꯗ ꯃꯥꯒꯤ ꯅꯖꯔꯗ ꯑꯐꯕ ꯅꯨꯄꯥ, ꯑꯐꯕ ꯑꯐꯕ ꯅꯨꯄꯥ ꯎꯕ ꯃꯇꯝꯗ, ꯅꯠꯇ꯭ꯔ ꯑꯐꯕ ꯃꯤ, ꯑꯦꯅꯤ ꯃꯤ ꯑꯃ ꯎꯕ ꯃꯇꯝꯗ, ꯑꯗꯨꯒꯤ ꯃꯤꯗꯨꯗ ꯃꯥꯒꯤ ꯃꯥꯜꯁꯦ, ꯁꯤꯒꯤꯁꯤ ꯇꯤꯖꯥꯔꯠ ꯇꯧꯅꯉꯥꯏꯒꯤꯗꯃꯛꯇ ꯑꯩꯈꯣꯏ ꯊꯥꯔꯝꯃꯦꯕ, ꯇꯤꯖꯥꯔꯠ ꯇꯧꯅꯉꯥꯏꯒꯤ, ꯕꯤꯖꯤꯅꯦꯁ ꯇꯧꯅꯉꯥꯏꯒꯤꯗꯃꯛꯇ ꯑꯗꯨꯅ ꯊꯥꯔꯝꯃꯦꯕ꯫ ꯍꯖꯔꯠ ꯈꯗꯤꯖꯥ ꯔꯗꯤꯌꯜꯂꯥꯍꯨ ꯇꯥꯂꯥ ꯑꯟꯍꯥ ꯃꯇꯝꯗꯨꯒꯤ ꯃꯛꯀꯥ ꯃꯨꯀꯔꯔꯃꯥꯗ ꯈ꯭ꯋꯥꯏꯗꯒꯤ ꯋꯥꯡꯕ ꯏꯖꯠ ꯋꯥꯂꯤ, ꯈ꯭ꯋꯥꯏꯗꯒꯤ ꯈꯥꯟꯗꯥꯟꯗꯁꯨ ꯌꯥꯝꯅ ꯋꯥꯡꯕ, ꯌꯥꯝꯅ ꯃꯥꯜꯗꯥꯔ ꯑꯣꯏꯕ ꯑꯗꯨꯒꯨꯝꯂꯕ ꯅꯨꯄꯤ ꯑꯃꯅꯤ꯫ ꯖꯕ ꯚꯤ ꯃꯥꯒꯤ ꯃꯃꯤꯡꯁꯤ ꯂꯧꯕ ꯃꯇꯝꯗ, ꯃꯥꯒꯤ ꯃꯃꯤꯡꯁꯦ ꯍꯦꯛ ꯇꯥꯕ ꯃꯇꯝꯗ ꯃꯤꯁꯤꯡꯁꯤꯅ ꯌꯥꯝꯅ ꯏꯖꯠꯀꯤ ꯁꯥꯠꯇ, ꯃꯥꯗꯤ ꯌꯥꯝꯅ ꯕꯥꯏꯖꯠ, ꯃꯥꯜꯗꯥꯔ, ꯐꯖꯜ ꯑꯃꯁꯨꯡ ꯀꯃꯥꯜ, ꯃꯉꯣꯟꯗ ꯇꯦꯂꯦꯟꯇꯦꯠ ꯑꯗꯨꯒꯨꯝꯂꯕ ꯃꯤꯅꯦꯅ ꯌꯥꯝꯅ ꯏꯖꯠꯀꯤ ꯅꯖꯔꯗ, ꯏꯖꯠꯀꯤ ꯃꯤꯠꯌꯦꯡꯗ ꯌꯦꯡꯉꯒ ꯂꯩꯔꯝꯃꯦꯕ꯫ ꯑꯗꯨꯅ ꯃꯥꯒꯤ ꯂꯀꯕꯁꯤ ꯀꯔꯤꯅ ꯃꯌꯥꯝꯅ ꯊꯣꯟꯕꯤꯔꯦ ꯍꯥꯏꯕ ꯃꯇꯝꯗ ꯇꯥꯍꯤꯔꯥ ꯍꯥꯏꯅ ꯊꯣꯜꯂꯝꯃꯦꯕ꯫ ꯌꯦꯡꯉꯣ, ꯑꯩꯈꯣꯏꯅ ꯋꯥꯈꯜꯁꯦ ꯌꯦꯡꯉꯣꯕ, ꯉꯥꯏꯍꯥꯛꯇꯪ ꯈꯟꯊꯁꯦꯕ꯫ ꯉꯥꯏꯍꯥꯛꯇꯪ ꯈꯟꯊꯕ ꯃꯇꯝꯗ ꯑꯩꯈꯣꯏ ꯈꯪꯕ ꯉꯝꯒꯅꯦꯕ꯫ ꯖꯃꯥꯅꯥꯏ ꯖꯥꯍꯤꯂꯤꯌꯠꯇ ꯂꯩꯔꯤꯕ ꯅꯨꯄꯤꯁꯤꯡꯁꯤꯒꯤ ꯑꯩꯈꯣꯏꯒꯤ ꯀꯗꯔ ꯂꯩꯕ ꯅꯠꯇꯦꯕ꯫ ꯅꯨꯄꯤꯁꯤꯕꯨ ꯅꯨꯄꯤꯅꯦꯅ ꯊꯥꯕꯤꯕ ꯅꯠꯇꯦꯕ꯫ ꯑꯗꯨꯒꯤ ꯃꯇꯝ ꯑꯗꯨꯗ ꯍꯤꯡꯅ ꯍꯤꯡꯅ ꯐꯨꯝꯖꯤꯜꯂꯝꯕ ꯃꯇꯝ, ꯅꯨꯄꯤꯁꯤꯡꯁꯤ ꯄꯣꯛꯂꯛꯄ ꯃꯇꯝꯗ ꯍꯤꯡꯅ ꯍꯤꯡꯅ ꯐꯨꯝꯖꯤꯜꯂꯝꯕ ꯃꯇꯝ, ꯅꯨꯄꯤꯁꯤꯡꯁꯤꯕꯨ ꯕꯖꯥꯔꯁꯤꯗ ꯄꯨꯊꯣꯛꯑꯒ ꯑꯩꯈꯣꯏꯒꯤ ꯃꯃꯜ ꯑꯩꯈꯣꯏ ꯍꯨꯟꯅꯔꯒ ꯌꯣꯜꯂꯤꯉꯩ ꯃꯇꯝ, ꯌꯥꯝꯅ ꯅꯨꯄꯤꯒꯤ ꯀꯣꯏ ꯀꯗꯔ ꯂꯩꯇ꯭ꯔꯤꯉꯩ ꯃꯇꯝꯗꯣ, ꯌꯦꯡꯉꯣ, ꯑꯗꯨꯒꯤ ꯃꯇꯝ ꯑꯗꯨꯗꯅꯦꯕ, ꯁꯤꯒꯤ ꯑꯗꯨꯒꯤ ꯃꯥꯍꯣꯜꯗꯨꯗꯅꯦꯕ ꯍꯖꯔꯠ ꯑꯝꯃꯥ ꯈꯗꯤꯖꯥ ꯔꯗꯤꯌꯜꯂꯥꯍꯨ ꯇꯥꯂꯥ ꯑꯟꯍꯥꯒꯤ ꯂꯀꯕꯁꯤ ꯀꯔꯤ ꯑꯣꯏꯅ ꯑꯩꯈꯣꯏꯒꯤ ꯇꯥꯍꯤꯔꯥ ꯍꯥꯏꯅ ꯑꯣꯏꯍꯜꯂꯤꯁꯦ꯫ ꯑꯗꯨꯒꯤ ꯃꯇꯝ ꯑꯗꯨꯗ ꯄꯨꯔꯦ ꯑꯔꯕ ꯃꯅꯨꯡꯗ, ꯚꯥꯏ, ꯅꯨꯄꯤꯒꯤ ꯀꯗꯔ ꯀꯤꯃꯠ ꯂꯥꯛꯈ꯭ꯔꯤꯁꯤꯗꯤ ꯅꯕꯤ ꯑꯂꯩꯍꯤ ꯁꯂꯥꯇꯨ ꯁꯂꯥꯝ ꯂꯥꯛꯑꯕ ꯃꯇꯨꯡꯗꯨꯗꯅꯦꯕ ꯅꯨꯄꯤꯒꯤ ꯊꯥꯛꯁꯦ ꯋꯥꯡꯍꯟꯈ꯭ꯔꯤꯁꯤꯗꯤ꯫ ꯃꯃꯥꯡꯗ ꯅꯨꯄꯤꯒꯤ ꯀꯣꯏ ꯊꯥꯛ ꯂꯩꯔꯝꯕ ꯅꯠꯇꯦꯕ꯫ ꯌꯦꯡꯉꯣ, ꯀꯌꯥ ꯌꯥꯝꯅ꯫ ꯑꯗꯨꯅ ꯑꯩꯈꯣꯏꯒꯤ ꯋꯥꯈꯜꯂꯣꯟꯗ ꯇꯁꯦꯡꯅ ꯍꯧꯖꯤꯛ ꯃꯅꯤꯄꯨꯔꯒꯤ ꯑꯦꯛ ꯃꯥꯍꯣꯜ ꯑꯃ ꯂꯩꯔꯤꯗꯅ ꯅꯨꯄꯤꯁꯤꯡꯁꯤꯒꯤ ꯃꯔꯛꯁꯤꯗ, ꯀꯣꯏꯅꯕꯒꯤꯗ ꯑꯣꯏꯒꯦꯔꯥ, ꯁꯥꯟꯅꯕꯒꯤꯗ ꯑꯣꯏꯒꯦꯔꯥ, ꯃꯥꯍꯣꯜ ꯈꯔꯥꯕ ꯑꯣꯏꯕ ꯄꯣꯠꯁꯛ ꯑꯃ ꯂꯩꯔꯤꯗꯅ, ꯁꯤ ꯀꯔꯤꯒꯨꯝꯕ ꯃꯈꯣꯏꯗ ꯅꯈꯣꯏ ꯆꯨꯝꯅ ꯆꯨꯝꯅ ꯂꯩꯌꯨ, ꯅꯈꯣꯏ ꯅꯁꯥꯅ ꯑꯣꯏꯍꯟꯕ ꯉꯥꯛꯇꯅꯤ, ꯅꯁꯥꯒꯤ ꯏꯖꯠ ꯅꯁꯥꯅ ꯃꯥꯡꯍꯟꯕꯅꯤ, ꯅꯁꯥꯒꯤ ꯕꯦꯏꯖꯠꯇꯤ ꯅꯁꯥꯒꯤ, ꯁꯤ ꯍꯥꯏꯕ ꯃꯇꯝꯗꯁꯨ ꯁꯤꯗ ꯄꯨꯔꯦ ꯑꯣꯜ ꯃꯅꯤꯄꯨꯔꯁꯤꯗ ꯑꯦꯛ ꯃꯥꯍꯣꯜ ꯑꯃ ꯂꯩꯕꯅꯤ, ꯑꯩꯈꯣꯏ ꯀꯔꯤ ꯇꯧꯒꯅꯤ? ꯑꯅ ꯈꯨꯝꯃꯛꯏꯕ ꯃꯤꯁꯤꯡꯗꯨꯗ ꯌꯦꯡꯉꯣꯕ, ꯍꯖꯔꯠ ꯑꯝꯃꯥ ꯈꯗꯤꯖꯥꯒꯤ ꯑꯩꯈꯣꯏꯒꯤ ꯅꯃꯨꯅꯥ ꯃꯈꯣꯏꯗ ꯄꯦꯁ ꯇꯧꯕ ꯌꯥꯏ꯫ ꯑꯗꯨꯒꯤ ꯃꯇꯝ ꯑꯗꯨꯗ ꯃꯅꯤꯄꯨꯔꯗꯗꯤ ꯀꯝꯁꯦ ꯀꯝ ꯃꯍꯣꯜ, ꯗꯤꯅꯤ ꯃꯍꯣꯜ, ꯖꯃꯥꯠꯀꯤ ꯃꯍꯣꯜ, ꯑꯩꯈꯣꯏꯒꯤ ꯃꯐꯝ ꯃꯐꯝꯗ ꯃꯁꯇꯨꯔꯥꯠꯀꯤ ꯕꯌꯥꯟꯒꯤ ꯃꯍꯣꯜ ꯂꯩꯔꯤꯕ ꯁꯤꯗ ꯑꯩꯈꯣꯏꯅ ꯇꯧꯔꯣꯏꯅ ꯇꯧꯗꯕꯒꯤ ꯋꯥꯅꯦ꯫ ꯑꯩꯈꯣꯏꯅ ꯇꯧꯔꯣꯏꯅ ꯇꯧꯗꯕꯒꯤ ꯋꯥꯅꯦ꯫ ꯑꯗꯨꯒꯤ ꯃꯇꯝ ꯑꯗꯨꯗꯅꯦꯕ ꯍꯖꯔꯠ ꯑꯝꯃꯥ ꯈꯗꯤꯖꯥ ꯔꯗꯤꯌꯜꯂꯥꯍꯨ ꯇꯥꯂꯥ ꯑꯟꯍꯥꯒꯤ ꯂꯀꯕꯁꯤ ꯇꯥꯍꯤꯔꯥ꯫ ꯇꯥꯍꯤꯔꯥ ꯍꯥꯏꯕꯗꯤ ꯄꯥꯀꯤꯖꯥ, ꯄꯥꯛ ꯖꯤꯟꯗꯒꯤ ꯒꯨꯖꯥꯔꯅꯦ ꯋꯥꯂꯤ, ꯄꯥꯀꯤꯖꯥ, ꯁꯦꯡꯅ ꯂꯩꯕ꯫ ꯑꯩꯈꯣꯏ ꯃꯅꯤꯄꯨꯔꯗ ꯍꯥꯏꯔꯒꯅ ꯏꯃꯥꯟ ꯋꯥꯂꯤ, ꯑꯩꯈꯣꯏ ꯃꯅꯤꯄꯨꯔꯗ ꯍꯥꯏꯔꯒꯅ ꯀꯔꯤ? ꯏꯃꯥꯟ ꯋꯥꯂꯤ, ꯏꯃꯥꯟ ꯌꯥꯝꯅ ꯂꯩꯕꯤ ꯑꯗꯨꯒꯨꯝꯂꯕ ꯅꯨꯄꯤꯅꯦꯅ ꯍꯥꯏꯅꯩꯗꯅ꯫ ꯑꯗꯨꯒꯨꯝꯂꯕ ꯅꯨꯄꯤ ꯂꯩꯔꯤꯕ ꯃꯅꯤꯄꯨꯔꯗ ꯍꯖꯔꯠ ꯑꯝꯃꯥ ꯈꯗꯤꯖꯥꯒ ꯆꯥꯡꯗꯝꯅꯕ ꯌꯥꯕꯗꯤ ꯑꯃꯐꯥꯎꯕ ꯂꯩꯔꯔꯣꯏ ꯄꯨꯔꯤ ꯗꯨꯅꯤꯌꯥꯗ, ꯂꯥꯛꯁꯨ ꯂꯥꯛꯑꯔꯣꯏ꯫ ꯑꯗꯣ ꯑꯦꯛ ꯃꯤꯁꯥꯜꯅꯦꯕ꯫ ꯑꯗꯨ ꯃꯍꯥꯛꯀꯤ ꯊꯥꯛꯇꯨꯗꯤ ꯀꯩꯗꯧꯅꯨꯡꯗ ꯌꯧꯕ ꯉꯝꯃꯔꯣꯏꯕ꯫ ꯃꯍꯥꯛꯀꯤ ꯁꯤꯐꯥꯠꯇꯨꯗꯤ ꯑꯩꯈꯣꯏꯒꯤ ꯊꯃꯣꯏ ꯃꯅꯨꯡꯗ ꯆꯨꯐꯝꯗꯤ ꯊꯣꯛꯏꯗꯅ꯫ ꯑꯗꯨ ꯈꯛꯀꯤ ꯋꯥꯅꯦꯕ꯫ ꯌꯦꯡꯉꯣ, ꯑꯗꯨꯒꯤ ꯃꯇꯨꯡꯗꯗꯤ ꯌꯦꯡꯉꯣ, ꯅꯕꯤ ꯑꯂꯩꯍꯤ ꯁꯂꯥꯇꯨ ꯋꯁꯁꯂꯥꯝꯒꯤ ꯃꯇꯥꯡꯗ ꯃꯍꯥꯛꯅ ꯀꯔꯤꯅꯣꯕ ꯇꯥꯔꯤꯁꯦ? ꯌꯦꯡꯉꯣ, ꯃꯥꯒꯤ ꯑꯗꯠꯁꯤ ꯀꯔꯤꯅꯣ? ꯃꯥꯒꯤ ꯑꯗꯠꯁꯤ ꯖꯕꯤ ꯁꯦꯍꯔꯁꯤꯗ, ꯁꯤꯇꯤꯁꯤꯗ ꯑꯐꯕ ꯃꯤ ꯅꯨꯄꯥ ꯑꯃ ꯍꯦꯛ ꯎꯕ ꯃꯇꯝꯗ ꯃꯍꯥꯛ ꯑꯗꯨꯒꯤꯗꯨ ꯃꯥꯂꯦ ꯇꯤꯖꯥꯔꯠ ꯄꯤꯔꯒ ꯊꯥꯏꯌꯦꯕ ꯃꯨꯜꯀꯦ ꯁꯥꯝꯗ꯫ ꯕꯤꯖꯤꯅꯦꯁ ꯇꯧꯍꯜꯂꯦꯕ ꯃꯥꯒꯤ ꯃꯥꯜꯁꯤ ꯁꯤꯟꯅꯔꯒ꯫ ꯑꯗꯨꯅꯦꯕ꯫ ꯑꯗꯨꯅ ꯃꯥꯅ ꯈꯪꯕ ꯉꯝꯃꯦ ꯀꯔꯤꯅ? ꯅꯕꯤ ꯑꯂꯩꯍꯤ ꯁꯂꯥꯇꯨ ꯋꯁꯁꯂꯥꯝꯒꯤ ꯃꯇꯥꯡꯗ ꯃꯥꯅ ꯇꯥꯔꯝꯃꯤ꯫ ꯁꯤꯒꯤꯁꯤ ꯀꯔꯤ? ꯍꯥꯏꯕꯗꯤ ꯑꯦꯛ ꯖꯣ ꯅꯧꯖꯋꯥꯟ ꯑꯃ, ꯄꯥꯈꯪ ꯑꯃ ꯂꯩ, ꯃꯥ ꯑꯃꯥꯅꯠꯗꯥꯔ ꯑꯃꯁꯨꯡ ꯁꯗꯥꯀꯠꯇ ꯑꯗꯨꯛꯀꯤ ꯃꯇꯤꯛ ꯃꯃꯤꯡ ꯆꯠꯂꯤ꯫ ꯃꯍꯥꯛꯁꯤ ꯌꯥꯝꯅ ꯁꯦꯡꯉꯤ, ꯑꯃꯥꯅꯠꯗꯥꯔꯅꯤ, ꯁꯥꯗꯤꯛꯅꯤ ꯍꯥꯏꯕꯁꯤ ꯇꯥꯕꯅꯤꯅ꯫ ꯑꯗꯨꯒ ꯃꯤꯁꯤꯡꯁꯤꯅꯁꯨ ꯃꯥꯁꯤꯕꯨ ꯑꯗꯨꯛꯀꯤ ꯃꯇꯤꯛ ꯄꯥꯝꯃꯝꯃꯤ꯫ ꯁꯤꯁꯤꯡꯁꯤ ꯍꯖꯔꯠ ꯑꯝꯃꯥ ꯈꯗꯤꯖꯥꯅ ꯇꯥꯕ ꯃꯇꯝꯗ ꯅꯕꯤꯗ ꯄꯩꯒꯥꯝꯅꯦꯕ ꯊꯥꯔꯝꯃꯤꯁꯤ꯫ ꯀꯔꯤ? ꯑꯩꯒꯤ ꯃꯥꯜꯁꯦ ꯅꯍꯥꯛ ꯄꯨꯔꯒ ꯆꯠꯂꯣ, ꯑꯗꯨꯒ ꯃꯥꯂꯦ ꯇꯤꯖꯥꯔꯠꯁꯤ ꯄꯨꯔꯒ ꯁꯥꯝꯒꯤ ꯃꯥꯏꯀꯩꯗ ꯆꯠꯂꯣ, ꯑꯗꯨꯒ ꯃꯤꯉꯣꯟꯗ ꯑꯩꯅ ꯑꯩꯈꯣꯏꯒꯤ ꯁꯦꯟꯗꯣꯡ ꯄꯤꯔꯤꯗꯨ ꯑꯗꯨꯒꯤ ꯗꯕꯜ ꯅꯍꯥꯛꯉꯣꯟꯗ ꯑꯩ ꯄꯤꯖꯒꯦ ꯍꯥꯏꯕꯗꯨꯅꯦ꯫ ꯅꯕꯤ ꯑꯂꯩꯍꯤ ꯁꯂꯥꯇꯨ ꯁꯂꯥꯝꯅ ꯑꯗꯨꯒꯤ ꯃꯇꯝꯗꯨꯗ ꯅꯕꯤꯒꯤ ꯃꯄꯨꯊꯧ ꯂꯩꯈꯤꯗ꯭ꯔꯦ꯫ ꯃꯄꯨꯊꯧ ꯂꯩꯈꯤꯗ꯭ꯔꯕ ꯃꯇꯨꯡꯁꯤꯗ ꯅꯕꯤꯅ ꯃꯍꯥꯛꯀꯤ ꯃꯇꯣꯟꯁꯤꯗ, ꯃꯄꯨꯊꯧꯁꯤꯅ ꯃꯇꯣꯟꯁꯤꯗ ꯁꯤꯟꯅꯔꯛꯄꯅꯦꯕ꯫ ꯁꯤꯒꯤꯁꯨ ꯍꯦꯛ ꯂꯩꯌꯦꯕ, ꯃꯇꯣꯟꯁꯤꯗ ꯑꯕꯨ ꯇꯥꯂꯤꯕꯁꯤꯗ ꯀꯔꯤ ꯃꯔꯝꯒꯤ ꯁꯤꯟꯅꯔꯤꯃꯣ ꯍꯥꯏꯕꯒꯤ ꯍꯦꯛ ꯑꯗꯨ ꯁꯤꯗ, ꯑꯗꯨ ꯑꯕꯨ ꯇꯥꯂꯤꯕꯁꯤꯗ, ꯃꯍꯥꯛꯅ ꯑꯕꯨ ꯇꯥꯂꯤꯕ, ꯍꯖꯔꯠ ꯑꯕꯨ ꯇꯥꯂꯤꯕ ꯆꯆꯥ, ꯃꯥꯒꯤ ꯃꯇꯣꯟ ꯑꯕꯨ ꯇꯥꯂꯤꯕꯁꯤꯅ ꯍꯧꯗꯣꯛꯑꯦꯕ꯫ ꯁꯨꯃꯥꯏꯅ ꯅꯨꯄꯤ ꯑꯃꯅ ꯍꯥꯏꯔꯤ, ꯑꯩꯉꯣꯟꯗ ꯇꯤꯖꯥꯔꯠ ꯇꯧꯕꯒꯤꯅꯦꯅ꯫ ꯑꯗꯨꯒꯤꯗꯣ ꯍꯥꯏꯕ ꯃꯇꯝꯗ ꯃꯍꯥꯛꯅ ꯍꯥꯏꯔꯝꯃꯦ, ꯇꯁꯦꯡꯅꯃꯛꯀꯤ ꯁꯤꯒꯤꯁꯦ ꯑꯁꯦꯡꯕ ꯔꯤꯖꯤꯛꯅꯤ, ꯅꯍꯥꯛꯀꯤꯗꯃꯛꯇ ꯑꯜꯂꯥꯍ ꯔꯕꯨꯜ ꯏꯖꯠꯅ ꯁꯕꯕ ꯑꯃ, ꯖꯔꯤꯌꯥ ꯑꯃ ꯁꯦꯝꯃꯛꯄꯅꯤ, ꯁꯤ ꯇꯧꯒꯗꯕꯅꯤ ꯍꯥꯏꯕꯗꯨꯅꯦꯕ꯫ ꯌꯦꯡꯉꯨ, ꯁꯤ ꯃꯊꯪꯗ ꯏꯟꯁꯥꯜꯂꯥꯍ ꯁꯨꯡꯁꯣꯏ ꯁꯣꯏꯗꯅꯃꯛꯀꯤ ꯃꯨꯜꯀꯦ ꯁꯥꯝꯒꯤ ꯁꯐꯔ ꯍꯌꯦꯡ ꯁꯨꯡꯁꯣꯏ ꯁꯣꯏꯗꯅꯃꯛꯀꯤ ꯄꯥꯔꯒ ꯅꯩꯅꯁꯦꯕ꯫ ꯌꯦꯡꯉꯣꯕ, ꯅꯕꯤꯒ ꯑꯃꯁꯨꯡ ꯍꯖꯔꯠ ꯈꯗꯤꯖꯥꯒ ꯀꯔꯝ ꯍꯥꯏꯅ ꯂꯩꯅꯔꯛꯄꯒꯦ ꯍꯥꯏꯕꯁꯦ꯫ ꯑꯃꯅ ꯈ꯭ꯋꯥꯏꯗꯒꯤ ꯏꯖꯠ ꯋꯥꯠꯂꯤ ꯅꯕꯤꯒꯤ, ꯑꯗꯨꯒꯤ ꯃꯇꯝꯗꯨꯗ ꯅꯕꯤ ꯅꯨꯕꯨꯋꯠ ꯐꯪꯗ꯭ꯔꯤꯑꯕ, ꯅꯕꯤꯁꯤ ꯅꯨꯕꯨꯋꯠ ꯐꯪꯗ꯭ꯔꯤꯕ, ꯅꯕꯤꯒꯤ ꯀꯗꯔ ꯀꯤꯃꯠ ꯃꯌꯥꯝꯁꯤꯡꯁꯤꯅ ꯈꯪꯅꯕ ꯅꯠꯇ꯭ꯔꯤꯕ꯫ ꯅꯕꯤ ꯅꯨꯕꯨꯋꯠ ꯐꯪꯗ꯭ꯔꯤ, ꯈ꯭ꯋꯥꯏꯗꯒꯤ ꯂꯥꯏꯔꯕ ꯏꯃꯨꯡꯅꯦꯕ꯫ ꯑꯗꯨꯒ ꯍꯖꯔꯠ ꯈꯗꯤꯖꯥ, ꯑꯝꯃꯥ ꯈꯗꯤꯖꯥꯁꯤꯅ ꯈ꯭ꯋꯥꯏꯗꯒꯤ ꯏꯖꯠ ꯋꯥꯠꯂꯤ, ꯄꯩꯁꯥ ꯄꯥꯏꯕꯗꯁꯨ, ꯑꯈ꯭ꯂꯥꯛꯇꯁꯨ, ꯍꯔ ꯆꯤꯖ ꯈꯨꯗꯤꯡꯃꯛꯇ ꯃꯃꯤꯡ ꯆꯠꯂꯕ ꯅꯨꯄꯤ꯫ ꯑꯅꯤꯁꯤ ꯀꯔꯝ ꯍꯥꯏꯅ ꯂꯩꯅꯔꯛꯄꯒꯦ, ꯀꯌꯥ ꯌꯥꯝꯅ ꯅꯨꯡꯁꯤꯅ ꯂꯩꯅꯔꯛꯄꯒꯦ, ꯑꯃꯅ ꯑꯃꯒ ꯀꯌꯥ ꯌꯥꯝꯅ ꯈꯌꯥꯜ ꯇꯧꯔꯛꯄꯒꯦ ꯍꯥꯏꯕꯁꯦ ꯃꯊꯪꯗ ꯏꯟꯁꯥꯜꯂꯥꯍ ꯁꯨꯡꯁꯣꯏ ꯁꯣꯏꯗꯅꯃꯛꯀꯤ ꯑꯩꯈꯣꯏ ꯅꯩꯁꯦ꯫ ꯑꯜꯂꯥꯍꯅ ꯍꯥꯏꯈ꯭ꯔꯤꯕ ꯈꯔꯁꯦ ꯑꯃꯜ ꯇꯧꯕꯤ ꯇꯧꯐꯤꯛ ꯄꯤꯅꯕꯤꯕ ꯑꯣꯏꯁꯅꯨ꯫